Everyone, welcome back to my YouTube channel. ꯃꯌꯥꯝ, ꯉꯁꯤꯗꯤ ꯑꯩꯁꯦ ꯍꯧꯖꯤꯛꯁꯦ ꯁꯟꯗꯥ ꯑꯣꯏꯔꯦꯕꯀꯣ꯫ ꯑꯗꯨꯅ ꯑꯩ ꯃꯦꯂꯥ ꯀꯣꯏꯕ ꯆꯠꯀꯦ ꯍꯥꯏꯅ ꯇꯧꯔꯤꯅꯦꯕꯀꯣ꯫ ꯑꯩꯈꯣꯏ ꯃꯅꯥꯛꯇ ꯃꯦꯂꯥ ꯇꯧꯋꯦꯕ꯫ ꯃꯦꯂꯥ ꯆꯠꯀꯦ ꯍꯥꯏꯅ ꯇꯧꯔꯤ꯫ ꯑꯗꯣ ꯑꯩꯈꯣꯏ ꯍꯧꯖꯤꯛ ꯊꯣꯛꯂꯛꯑꯦ, ꯏꯆꯥꯅꯨꯄꯤꯁꯤꯡꯒ ꯑꯩꯒ, ꯑꯗꯨꯗꯩꯗꯤ ꯑꯉꯥꯡ ꯑꯅꯤꯒ ꯆꯠꯂꯤꯅꯦꯕꯀꯣ꯫ ꯑꯗꯣ ꯌꯧꯔꯒ ꯀꯃꯥꯏ ꯀꯃꯥꯏꯅ ꯇꯧꯕꯅꯣ ꯍꯥꯏꯕꯗꯣ ꯌꯦꯡꯃꯤꯟꯅꯔꯁꯤ꯫ ꯃꯣꯏ ꯍꯧꯕꯗꯤ ꯃꯦꯂꯥꯁꯦ ꯍꯥꯏꯗꯤ ꯍꯞꯇꯥꯃꯨꯛ ꯐꯥꯔꯦꯕꯀꯣ꯫ ꯁꯤꯗ ꯂꯩꯔꯦ ꯒꯦꯠ꯫ ꯅꯣꯡꯁꯦ ꯆꯨꯃꯟꯈꯤꯗꯅ ꯃꯦꯂꯥꯁꯦ ꯃꯑꯣꯡ ꯆꯥꯅ ꯑꯝꯇ ꯇꯧꯗ꯭ꯔꯦꯕ꯫ ꯅꯣꯡꯁꯦ ꯆꯨꯕꯅꯤꯅ ꯑꯩꯁꯨ ꯆꯠꯂꯨꯗ꯭ꯔꯦ꯫ ꯍꯞꯇꯥ ꯑꯃ ꯂꯩꯔꯛꯈꯤꯗ꯭ꯔꯦ, ꯑꯩꯁꯨ ꯆꯠꯂꯨꯗꯦꯕ꯫ ꯉꯁꯤꯗꯒꯤ ꯌꯦꯡꯉꯨꯔꯒꯦ ꯆꯠꯄꯅꯤ꯫ ꯃꯣꯏ ꯅꯣꯡꯁꯦ ꯇꯥꯃꯟꯕꯗꯒꯤ ꯂꯝꯕꯤ, ꯍꯥꯏꯗꯤ ꯃꯐꯝꯁꯦ ꯄꯦꯠꯄꯒꯤ ꯁꯨꯃꯥꯏꯅ ꯂꯝꯕꯤꯁꯦ ꯎꯄꯥꯛ ꯊꯥꯖꯤꯜꯂꯦꯕ꯫ ꯁꯨꯃꯥꯏꯅ ꯎꯄꯥꯛ ꯃꯊꯛꯇ ꯑꯣꯏꯅ ꯆꯠꯂꯦ꯫ ꯃꯦꯂꯥꯁꯨ ꯌꯥꯝꯅ ꯆꯥꯎꯕ ꯃꯦꯂꯥꯗꯤ ꯅꯠꯇꯦ, ꯃꯆꯥꯅꯤ꯫ ꯑꯗꯨ ꯌꯦꯡꯃꯤꯟꯅꯔꯁꯤ꯫ ꯑꯩꯁꯨ ꯉꯁꯤ ꯑꯍꯥꯟꯕ ꯑꯣꯏꯗꯣꯏꯅꯤ꯫ ꯍꯧꯖꯤꯛ ꯁꯨꯃꯥꯏꯅ ꯆꯪꯉꯦ꯫ ꯃꯤꯁꯨ ꯌꯥꯝꯅ ꯇꯤꯟꯗꯦꯕꯀꯣ꯫ ꯀꯩꯒꯤꯅꯣ ꯍꯥꯏꯗꯤ ꯃꯤꯁꯦ ꯅꯣꯡꯁꯨ ꯌꯥꯝ ꯆꯨꯕꯗꯣ, ꯑꯗꯨꯅꯅꯦ ꯃꯤꯁꯨ ꯌꯥꯝ ꯇꯤꯟꯗꯦ꯫ ꯑꯗꯨ ꯁꯤꯗ ꯑꯗꯨꯝ ꯀꯣꯁꯃꯦꯇꯤꯛꯀꯤ ꯁꯨꯃꯥꯏꯅ ꯄꯣꯠ ꯈꯔ ꯌꯣꯜꯂꯦ꯫ ꯄꯣꯠꯁꯨ ꯌꯥꯝꯅ ꯌꯣꯟꯗꯦ, ꯗꯨꯀꯥꯟ ꯀꯔꯤ ꯀꯔꯥ ꯌꯥꯝꯅꯁꯨ ꯂꯩꯇꯦ꯫ ꯑꯗꯨꯒ ꯑꯇꯩꯗꯤ ꯑꯩꯈꯣꯏꯒꯤ ꯀꯩ ꯍꯥꯏꯅꯤ, ꯂꯣꯇꯥꯔꯤ ꯍꯥꯏꯒꯗ꯭ꯔꯥ, ꯑꯗꯨꯃꯥꯏꯅ ꯑꯗꯨꯒꯨꯝꯕ ꯈꯔ ꯇꯧꯔꯤ꯫ ꯑꯇꯩꯗꯤ ꯀꯩꯁꯨꯝ ꯌꯥꯎꯗꯦꯗ꯫ ꯑꯉꯥꯡꯒꯤꯁꯦ ꯁꯤ ꯁꯨꯃꯥꯏꯅ ꯂꯣꯇꯥꯔꯤ ꯊꯥꯕꯁꯦ ꯂꯨꯄꯥ 100 100 ꯁꯨꯃꯥꯏꯅ ꯁꯤꯒꯨꯝꯕꯁꯦ ꯑꯣꯏꯅ ꯊꯥꯔꯦ꯫ ꯑꯗꯩ ꯁꯤꯗ ꯄꯣꯠ ꯈꯔ ꯌꯣꯜꯂꯦ꯫ ꯁꯤꯅ ꯑꯃꯨꯛ ꯑꯉꯥꯡꯁꯤꯡꯒꯤ ꯕꯥꯔꯕꯤꯒꯨꯝꯕ, ꯒꯥꯔꯤꯒꯨꯝꯕ ꯑꯗꯨꯒꯨꯝꯕ ꯈꯔ ꯌꯣꯜꯂꯦ꯫ ꯄꯣꯠꯁꯨ ꯌꯥꯝꯅ ꯌꯣꯟꯗꯦ, ꯗꯨꯀꯥꯟꯁꯨ ꯌꯥꯝꯅ ꯐꯝꯗꯦꯕꯀꯣ꯫ ꯅꯣꯡ ꯆꯨꯕꯁꯤꯅ ꯇꯧꯔꯤꯔꯥ ꯈꯪꯗꯦ, ꯃꯣꯏ ꯌꯥꯝꯅ ꯆꯥꯎꯕ ꯃꯦꯂꯥ ꯑꯣꯏꯗ꯭ꯔꯦ, ꯃꯆꯥꯅꯤ ꯍꯥꯏꯇꯥꯔꯦ꯫ ꯑꯗꯣ ꯂꯝꯕꯤꯒꯁꯦ ꯌꯦꯡꯉꯨꯁꯦ, ꯏꯁꯤꯡ ꯊꯥꯗꯣꯛꯄꯒꯤ ꯏꯁꯤꯡꯅ ꯂꯣꯏꯔꯦ꯫ ꯁꯨꯃꯥꯏꯅ ꯎꯄꯥꯛ ꯃꯊꯛꯇ ꯑꯣꯏꯅ ꯆꯠꯂꯤꯅꯦꯕ꯫ ꯑꯗꯣ ꯑꯩꯈꯣꯏ ꯏꯆꯥꯅꯨꯄꯤꯁꯦ ꯀꯥꯔ ꯇꯣꯡꯉꯦ ꯍꯥꯏ꯫ ꯑꯗꯨꯅ ꯀꯥꯔ ꯇꯣꯡꯕ ꯌꯦꯡꯉꯨꯁꯦ ꯃꯌꯥꯝ꯫ ꯁꯤꯗ ꯂꯩꯔꯦ, ꯁꯤꯅ ꯑꯃꯨꯛ ꯀꯛꯆꯦꯡ ꯂꯩꯕꯤ ꯁꯤꯗ ꯂꯩꯔꯦ꯫ ꯀꯛꯆꯦꯡ ꯂꯩꯕꯤꯁꯦ ꯀꯅꯥꯝ ꯇꯣꯡꯅꯗ꯭ꯔꯦ, ꯃꯤꯁꯨ ꯇꯤꯟꯕ ꯋꯥꯠꯄꯅꯤꯅ꯫ ꯀꯌꯥꯝ ꯅꯛꯏꯅꯣꯅꯦ? ꯁꯤꯅ ꯀꯔꯤ? ꯃꯤꯁꯨ ꯇꯣꯡꯗ꯭ꯔꯦꯕ꯫ ꯑꯗꯨꯗꯩꯗꯤ ꯑꯁꯤꯅ ꯑꯃꯨꯛ ꯑꯩꯈꯣꯏꯒꯤ ꯁꯤꯒꯤ ꯀꯥꯔꯁꯤꯅꯦꯕꯀꯣ ꯏꯆꯥꯅꯨꯄꯤ ꯇꯣꯡꯗꯣꯏ꯫ ꯀꯟꯅ ꯍꯥꯏꯔꯤꯕꯁꯦ, ꯃꯈꯨꯠ ꯊꯤꯟꯗꯅ ꯃꯥꯅ ꯇꯣꯡꯒꯦ ꯍꯥꯏꯅ꯫ ꯑꯗꯒꯤ ꯉꯥꯏꯍꯥꯛ ꯁꯤ ꯑꯣꯏꯅ ꯇꯣꯡꯍꯟꯕꯤꯔꯒꯦꯅꯀꯣ꯫ ꯁꯤ ꯇꯣꯡꯒꯦ ꯍꯥꯏꯔꯣ? ꯍꯧꯖꯤꯛ ꯇꯣꯡꯈꯔꯦ꯫ ꯑꯗꯣ ꯍꯧꯖꯤꯛ ꯒꯥꯔꯤ ꯇꯣꯡꯈꯔꯦ꯫ ꯑꯗꯣ ꯃꯌꯥꯝ ꯃꯥꯒꯤ ꯑꯦꯛꯇꯤꯡꯗꯣ ꯃꯌꯥꯝ ꯌꯦꯡꯃꯤꯟꯅꯁꯤ, ꯀꯃꯥꯏ ꯀꯃꯥꯏ ꯇꯧꯕꯅꯣ ꯍꯥꯏꯕꯗꯣ, ꯃꯥꯅ ꯁꯤꯁꯦ ꯂꯩꯔꯛꯄ ꯃꯇꯝꯗ ꯀꯃꯥꯏꯅ ꯇꯧꯒꯦ ꯍꯥꯏꯕꯗꯣ ꯌꯦꯡꯃꯤꯟꯅꯁꯤ꯫ ꯂꯣꯏꯔꯦ ꯇꯧꯔꯤꯁꯦ꯫ ꯁꯅꯥ ꯐꯖꯅ ꯇꯣꯡ ꯉꯥꯛꯇꯅꯦ꯫ ꯃꯥꯅ ꯆꯥꯎꯔꯦ꯫ ꯃꯥꯏ ꯒꯥꯔꯤꯁꯦ꯫ ꯑꯗꯨꯝ ꯀꯩꯅꯣ ꯇꯧꯕ ꯑꯣꯏꯗꯤ ꯀꯣꯛꯀ ꯉꯥꯎꯅꯤ ꯅꯠꯇ꯭ꯔꯥ? ꯀꯣꯛꯀ ꯉꯥꯎꯗꯣꯔꯤꯅꯦꯕ ꯈꯔꯗꯤ꯫ ꯀꯤꯁꯨ ꯀꯤꯗꯦ ꯃꯥꯁꯦ꯫ ꯀꯤꯁꯨ ꯀꯤꯔꯦ꯫ ꯑꯗꯣ ꯃꯌꯥꯝ ꯑꯩꯈꯣꯏ ꯍꯧꯖꯤꯛ ꯍꯜꯂꯅꯤ꯫ ꯍꯥꯏꯗꯤ ꯃꯦꯂꯥꯁꯤꯁꯨ ꯌꯥꯝꯅ ꯆꯥꯎꯕ, ꯀꯣꯏꯐꯝ ꯈꯣꯠꯐꯝ ꯂꯩꯇꯕꯅꯤꯅꯀꯣ꯫ ꯑꯗꯣ ꯑꯩꯈꯣꯏ ꯍꯧꯖꯤꯛ ꯊꯣꯛꯂꯛꯑꯦ꯫ ꯑꯗꯣ ꯑꯗꯨꯗꯤ ꯅꯦꯛꯁ ꯕ꯭ꯂꯣꯛꯇ ꯑꯃꯨꯛ ꯊꯦꯡꯅꯔꯁꯤ꯫ ꯃꯌꯥꯝ ꯅꯨꯡꯁꯤꯕꯤꯗꯨꯅ ꯆꯦꯅꯦꯜꯁꯤꯕꯨ ꯂꯥꯏꯛ ꯑꯦꯟ ꯁꯤꯌꯔ, ꯁꯕꯁꯀ꯭ꯔꯥꯏꯕ ꯇꯧꯕꯤꯔꯝꯃꯣ ꯃꯌꯥꯝ꯫ ꯕꯥꯏ꯫